ꯃꯤꯌꯥꯝꯒꯤ ꯃꯤꯐꯝ ꯄꯥꯡꯊꯣꯛꯈ꯭ꯔꯦ꯫ ꯃꯔꯥꯜ ꯂꯩꯕꯁꯤꯡ ꯁꯔꯦꯟꯗꯔ ꯇꯧꯍꯟꯅꯕ ꯋꯥꯔꯦꯞ ꯂꯧꯈ꯭ꯔꯦ꯫ ꯊꯥ ꯑꯁꯤꯒꯤ 3ꯗ ꯊꯧꯕꯥꯜ ꯗꯤꯁꯇ꯭ꯔꯤꯛꯀꯤ ꯃꯣꯏꯖꯤꯡ ꯑꯋꯥꯡ ꯂꯩꯀꯥꯏꯗ ꯃꯤ ꯍꯥꯠꯄꯒꯤ ꯀꯦꯁ ꯑꯃꯒ ꯃꯔꯤ ꯂꯩꯅꯅ ꯄꯨꯂꯤꯁꯅ ꯃꯤ ꯐꯥꯅꯕ ꯆꯪꯁꯤꯜꯂꯨꯕꯗ ꯂꯩꯀꯥꯏ ꯃꯤꯌꯥꯝ ꯑꯃꯗꯤ ꯄꯨꯂꯤꯁꯀꯒꯤ ꯃꯔꯛꯇ ꯊꯣꯛꯈꯤꯕ ꯊꯧꯗꯣꯛ ꯑꯗꯨꯅ ꯃꯔꯝ ꯑꯣꯏꯗꯨꯅ ꯂꯩꯀꯥꯏ ꯑꯗꯨꯒꯤ ꯃꯤꯑꯣꯏ ꯇꯔꯦꯠ ꯐꯥꯖꯤꯟꯈꯤꯕ ꯑꯃꯗꯤ ꯄꯨꯂꯤꯁꯅ ꯐꯥꯕꯒꯤ ꯂꯥꯛꯄꯗ ꯃꯤꯌꯥꯝꯅ ꯃꯨꯜꯍꯧꯈꯤꯕ ꯃꯤꯑꯣꯏ ꯑꯅꯤ ꯑꯗꯨ ꯄꯨꯊꯣꯛꯇ꯭ꯔꯒꯗꯤ ꯃꯣꯏꯖꯤꯡꯒꯤ ꯐꯥꯔꯤꯕ ꯃꯤꯑꯣꯏꯁꯤꯡ ꯊꯥꯗꯣꯛꯂꯣꯏ ꯍꯥꯏꯕ ꯂꯩꯉꯥꯛꯀꯤ ꯋꯥꯐꯝ ꯂꯥꯛꯄꯗꯒꯤ ꯅꯍꯥꯟ ꯃꯣꯏꯖꯤꯡ ꯑꯋꯥꯡ ꯄ꯭ꯔꯥꯏꯃꯥꯔꯤ ꯃꯗ꯭ꯔꯥꯁꯥꯒꯤ ꯒ꯭ꯔꯥꯎꯟꯗ ꯃꯤꯌꯥꯝꯒꯤ ꯃꯤꯐꯝ ꯄꯥꯡꯊꯣꯛꯈ꯭ꯔꯦ꯫ ꯃꯣꯏꯖꯤꯡ ꯑꯋꯥꯡ ꯃꯁꯖꯤꯗ ꯀꯃꯤꯇꯤꯅ ꯁꯤꯟꯗꯨꯅ ꯔꯤꯇꯥꯌꯔꯗ ꯑꯦꯗꯤꯁꯅꯦꯜ SP Hussain ꯖꯃꯥꯜꯅ ꯆꯤꯌꯔ ꯂꯧꯗꯨꯅ ꯄꯥꯡꯊꯣꯛꯈꯤꯕ ꯃꯤꯌꯥꯝꯒꯤ ꯃꯤꯐꯝ ꯑꯗꯨꯗ ꯋꯥꯔꯦꯞ ꯀꯌꯥꯃꯔꯨꯝ ꯂꯧꯈꯤ꯫ ꯋꯥꯔꯦꯞꯁꯤꯡ ꯑꯗꯨꯗꯤ ꯑꯍꯥꯟꯕ ꯋꯥꯔꯦꯞꯇ ꯊꯥ ꯑꯁꯤꯒꯤ 3ꯗ ꯐꯤꯖꯝ ꯁꯦꯠꯄ ꯄꯨꯂꯤꯁꯁꯤꯡꯅ ꯄ꯭ꯔꯥꯏꯚꯦꯠ ꯒꯥꯔꯤꯗ ꯃꯥꯡ ꯊꯥꯅ ꯂꯥꯛꯂꯒ ꯃꯣꯏꯖꯤꯡ ꯑꯋꯥꯡ ꯂꯩꯀꯥꯏꯗꯒꯤ MD ꯃꯅꯥꯎ ꯑꯦꯂꯥꯏꯁ ꯖꯤꯌꯥꯔꯥꯎ ꯔꯍꯃꯟ, ꯆꯍꯤ 37, ꯑꯄꯣꯛꯄ ꯖꯤꯌꯥꯎꯗꯤꯟ ꯑꯃꯗꯤ MD ꯁꯤꯔꯥꯖꯨꯗꯤꯟ ꯑꯦꯂꯥꯏꯁ ꯑꯄꯤꯛ, ꯆꯍꯤ 43, ꯑꯄꯣꯛꯄ MD ꯅꯨꯔ, ꯃꯈꯣꯏ ꯑꯅꯤꯕꯨ ꯐꯥꯗꯨꯅ ꯄꯨꯅꯕ ꯍꯣꯠꯅꯕꯗ ꯃꯤꯌꯥꯝꯅ ꯄꯨꯂꯤꯁꯇꯒꯤ ꯃꯈꯣꯏ ꯑꯅꯤꯕꯨ ꯃꯨꯜꯍꯧꯅꯕ ꯍꯣꯠꯅꯕꯗ ꯊꯣꯛꯈꯤꯕ ꯊꯧꯗꯣꯛ ꯑꯗꯨꯕꯨ ꯅꯍꯥꯟꯒꯤ ꯃꯤꯐꯝꯅ ꯅꯨꯡꯉꯥꯏꯇꯕ ꯐꯣꯡꯗꯣꯛꯄ꯫ ꯑꯅꯤꯁꯨꯕ ꯋꯥꯔꯦꯞꯇ ꯊꯣꯛꯈ꯭ꯔꯤꯕ ꯊꯧꯗꯣꯛ ꯑꯗꯨ ꯃꯇꯧ ꯀꯔꯝꯅ ꯄꯨꯂꯤꯁꯇ ꯊꯧꯗꯣꯛ ꯑꯗꯨꯒꯤ ꯑꯁꯦꯡꯕ ꯂꯪꯂꯥ ꯂꯪꯖꯤꯜ ꯄꯤꯁꯤꯒꯦ ꯍꯥꯏꯅ ꯈꯟꯅꯗꯨꯅ ꯂꯩꯔꯤꯉꯩꯗ ꯅꯨꯃꯤꯠ ꯑꯗꯨꯒꯤ ꯅꯨꯃꯤꯗꯥꯡꯗ ꯑꯍꯦꯟꯕ ꯐꯣꯔꯁ ꯊꯣꯝꯖꯤꯟꯗꯨꯅ ꯃꯣꯏꯖꯤꯡ ꯑꯋꯥꯡ ꯂꯩꯀꯥꯏꯒꯤ ꯌꯨꯝ ꯀꯩ ꯀꯌꯥ ꯊꯨꯒꯥꯏꯔꯝꯕ, ꯅꯨꯄꯤ ꯑꯉꯥꯡꯁꯤꯡꯗ ꯐꯨ ꯆꯩꯔꯝꯕ ꯑꯃꯗꯤ ꯃꯔꯥꯜ ꯂꯩꯇꯕ ꯃꯤꯑꯣꯏ ꯀꯌꯥꯕꯨ ꯃꯌꯨꯝꯗꯒꯤ ꯐꯥꯗꯨꯅ ꯄꯨꯈꯤꯕ ꯑꯗꯨꯒ ꯍꯧꯖꯤꯛ ꯐꯥꯎꯕ ꯄꯨꯂꯤꯁ ꯀꯁꯇꯗꯤꯗ ꯊꯝꯕꯤꯕ ꯑꯁꯤꯁꯨ ꯅꯍꯥꯟꯒꯤ ꯃꯤꯐꯝꯅ ꯌꯥꯝꯅ ꯀꯟꯅ ꯌꯥꯅꯤꯡꯗꯕ ꯐꯣꯡꯗꯣꯛꯄ꯫ ꯑꯍꯨꯝꯁꯨꯕ ꯋꯥꯔꯦꯞꯇ MD ꯃꯅꯥꯎ ꯑꯦꯂꯥꯏꯁ ꯖꯤꯑꯣꯔ ꯔꯍꯃꯟ, ꯆꯍꯤ 27, ꯑꯃꯗꯤ MD ꯁꯤꯔꯥꯖ ꯎꯗꯤꯟ ꯑꯦꯂꯥꯏꯁ ꯑꯄꯤꯛ, ꯆꯍꯤ 43ꯕꯨ ꯁꯤꯟꯅꯗ꯭ꯔꯤꯕ ꯐꯥꯎꯕ ꯊꯥꯗꯣꯛꯂꯣꯏ ꯍꯥꯏꯗꯨꯅ ꯍꯧꯖꯤꯛ ꯄꯨꯂꯤꯁ ꯀꯁꯇꯗꯤꯗ ꯂꯩꯔꯤꯕ ꯃꯤꯑꯣꯏ ꯅꯤꯄꯥꯜ ꯑꯁꯤ ꯊꯥꯗꯣꯛꯅꯕꯒꯤꯗꯃꯛ ꯃꯈꯣꯏ ꯑꯅꯤꯅ ꯅꯨꯃꯤꯠ 3ꯅꯤꯒꯤ ꯃꯅꯨꯡꯗ ꯁꯔꯦꯟꯗꯔ ꯇꯧꯒꯗꯕꯅꯤ ꯑꯃꯗꯤ ꯄꯨꯂꯤꯁ ꯀꯁꯇꯗꯤꯗ ꯂꯩꯔꯤꯕ ꯃꯔꯥꯜ ꯂꯩꯇꯕ ꯃꯤꯑꯣꯏ ꯅꯤꯄꯥꯜꯕꯨ ꯑꯊꯨꯕꯗ ꯊꯥꯗꯣꯛꯄꯤꯔꯛꯀꯗꯕꯅꯤ꯫ ꯑꯔꯣꯏꯕ ꯋꯥꯔꯦꯞꯇ ꯑꯆꯨꯝꯕ ꯈꯣꯡꯖꯪ ꯑꯃꯗꯤ ꯄꯨꯂꯤꯁꯅ ꯆꯪꯁꯤꯜꯂꯛꯄ ꯈꯨꯗꯤꯡꯃꯛꯇ ꯃꯤꯌꯥꯝꯅ ꯃꯇꯦꯡ ꯄꯥꯡꯒꯅꯤ꯫ ꯄꯨꯂꯤꯁꯅ ꯂꯥꯛꯄ ꯃꯇꯝꯗ ꯈꯨꯜꯒꯤ ꯃꯀꯣꯛ ꯃꯔꯨꯁꯤꯡꯗ ꯄꯥꯎ ꯄꯤꯕ ꯑꯃꯗꯤ ꯀꯔꯤꯒꯨꯝꯕ ꯄꯨꯂꯤꯁꯅ ꯂꯥꯛꯄ ꯃꯇꯝꯗ ꯐꯤꯖꯝ ꯁꯦꯠꯂꯒ ꯂꯥꯛꯇꯕ, ꯃꯁꯥꯒꯤ ꯑꯣꯏꯕ ꯌꯨꯅꯤꯐꯣꯔꯝꯗ ꯂꯥꯛꯇꯨꯅ ꯑꯀꯤ ꯇꯨꯖꯨꯡꯕ ꯄꯣꯛꯍꯟꯗꯕ, ꯄꯨꯂꯤꯁ ꯑꯃꯗꯤ ꯃꯤꯌꯥꯝꯒꯤ ꯃꯔꯛꯇ ꯋꯥꯈꯜ ꯇꯥꯃꯤꯟꯅꯗꯨꯅ ꯊꯕꯛ ꯆꯠꯊꯃꯤꯟꯅꯕ ꯍꯥꯏꯕꯅꯆꯤꯡꯕ ꯋꯥꯔꯦꯞꯁꯤꯡ ꯑꯁꯤꯅꯤ ꯍꯥꯏꯔꯦ꯫ PM Modi ꯁꯔꯨꯛ ꯌꯥꯗꯨꯅ ꯀꯣꯟꯔꯦꯗ ꯁꯪꯃꯥ ꯑꯃꯗꯤ ꯅꯩꯐꯤꯌꯨ ꯔꯤꯑꯣ ꯋꯥꯁꯛ ꯂꯧꯈ꯭ꯔꯦ꯫ ꯅꯦꯁꯅꯦꯜ ꯄꯤꯄꯜꯁ ꯄꯥꯔꯇꯤ, NPPꯒꯤ ꯄ꯭ꯔꯁꯤꯗꯦꯟꯠ ꯀꯣꯟꯔꯦꯗ K ꯁꯪꯃꯥ ꯅꯍꯥꯟ ꯃꯦꯘꯥꯂꯌꯥꯒꯤ ꯆꯤꯐ ꯃꯤꯅꯤꯁꯇꯔ ꯑꯣꯏꯅ ꯅꯦꯁꯅꯦꯂꯤꯁ ꯗꯦꯃꯣꯀ꯭ꯔꯦꯇꯤꯛ ꯄ꯭ꯔꯣꯒ꯭ꯔꯦꯁꯤꯚ ꯄꯥꯔꯇꯤ, NDPPꯒꯤ ꯂꯨꯆꯤꯡꯕ ꯅꯩꯐꯤꯌꯨ ꯔꯤꯑꯣꯅ ꯅꯥꯒꯥꯂꯦꯟꯒꯤ ꯆꯤꯐ ꯃꯤꯅꯤꯁꯇꯔ ꯑꯣꯏꯅ ꯋꯥꯁꯛ ꯂꯧꯕꯒꯤ ꯊꯧꯔꯝꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ, ꯍꯣꯝ ꯃꯤꯅꯤꯁꯇꯔ ꯑꯃꯤꯠ ꯁꯥꯍ ꯁꯔꯨꯛ ꯌꯥꯈ꯭ꯔꯦ꯫ ꯑꯦꯖꯦꯟꯁꯤꯗꯒꯤ ꯐꯪꯕ ꯄꯥꯎꯒꯤ ꯃꯇꯨꯡ ꯏꯟꯅ, ꯃꯦꯘꯥꯂꯌꯥꯒꯤ ꯃꯤꯅꯤꯁꯇꯔꯁꯤꯡ ꯑꯗꯨ ꯉꯍꯥꯟ ꯁꯤꯂꯣꯡꯗ ꯂꯩꯕ ꯔꯥꯖ ꯚꯕꯟꯗ ꯁ꯭ꯇꯦꯠ ꯑꯁꯤꯒꯤ ꯒꯚꯔꯅꯔ ꯐꯥꯒꯨ ꯆꯧꯍꯥꯟꯅ ꯋꯥꯁꯛ ꯂꯧꯈꯤꯕꯅꯤ꯫ ꯉꯍꯥꯟꯒꯤ ꯊꯧꯔꯝ ꯑꯗꯨꯗ NPPꯒꯤ MLA ꯇꯔꯦꯠ, UDPꯒꯤ MLA ꯑꯅꯤ, HSPDPꯒꯤ MLA ꯑꯃ ꯑꯃꯁꯨꯡ BJPꯒꯤ MLA ꯑꯃꯕꯨ ꯃꯤꯅꯤꯁꯇꯔ ꯑꯣꯏꯅ ꯋꯥꯁꯛ ꯂꯧꯈꯤ꯫ ꯑꯃꯔꯣꯝꯗ, ꯅꯥꯒꯥꯂꯦꯟꯒꯤ ꯒꯚꯔꯅꯔ ꯂꯥ ꯒꯅꯦꯁꯟꯅ ꯁ꯭ꯇꯦꯠ ꯑꯁꯤꯒꯤ ꯆꯤꯐ ꯃꯤꯅꯤꯁꯇꯔ ꯅꯩꯐꯤꯌꯨ ꯔꯤꯑꯣ ꯑꯃꯁꯨꯡ ꯀꯦꯕꯤꯅꯦꯠ ꯃꯤꯅꯤꯁꯇꯔꯁꯤꯡ ꯉꯍꯥꯟ ꯋꯥꯁꯛ ꯂꯧꯈꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫